ꯁꯨꯃꯥꯏꯅ ꯃꯌꯥꯝ꯫ ꯀꯃꯥꯏ ꯀꯃꯥꯏ ꯇꯧꯕꯤꯔꯤꯒꯦ ꯃꯌꯥꯝ? ꯑꯩꯁꯦ ꯆꯥꯡ ꯅꯥꯏꯅ ꯚꯤꯗꯤꯑꯣ ꯁꯦꯝꯕꯁꯨ ꯉꯝꯗ꯭ꯔꯦ꯫ ꯑꯉꯥꯡ ꯑꯄꯤꯛꯄ ꯑꯃꯒ ꯂꯩꯁꯤꯟꯕꯒ ꯍꯥꯟꯅꯒꯤ ꯑꯃꯁꯤꯒ ꯑꯅꯤꯁꯦ ꯍꯣꯠꯅꯕꯗ ꯑꯩ ꯏꯃꯔꯖꯦꯟꯁꯤ ꯂꯤꯞ ꯊꯣꯛꯂꯛꯏ ꯌꯨꯝꯗ꯫ ꯃꯌꯥꯝ, ꯑꯩ ꯖꯔꯅꯤ ꯃꯇꯦꯛ ꯃꯇꯦꯛ ꯎꯠꯆꯔꯛꯀꯦ꯫ ꯀꯥꯏ ꯆꯠꯂꯤꯅꯣ? ꯌꯨꯝꯗ? ꯃꯅꯤꯄꯨꯔꯗ ꯍꯥꯏꯌꯣ꯫ ꯃꯅꯤꯄꯨꯔꯗ ꯄꯨꯄꯨ ꯍꯣꯏ ꯕꯨꯕꯣꯛ ꯍꯣꯏ ꯂꯣꯏ ꯎꯔꯅꯤ ꯅꯠꯇ꯭ꯔꯥ? ꯃꯅꯤꯄꯨꯔꯗ ꯍꯥꯏꯌꯣ, ꯌꯨꯝꯗ ꯍꯥꯏꯌꯣ꯫ ꯔꯦꯜꯋꯦ ꯁ꯭ꯇꯦꯁꯟ ꯌꯧꯔꯦ꯫ ꯅꯪ ꯁꯤ ꯌꯥꯜꯂꯣ꯫ ꯑꯇꯩꯗꯤ ꯑꯩ ꯇꯧꯔꯛꯑꯒꯦ꯫ ꯑꯉꯥꯡ ꯄꯨꯔꯒ ꯖꯔꯅꯤ ꯆꯠꯄ ꯁꯥꯒꯩ꯫ ꯆꯠꯂꯣ, ꯆꯠꯂꯣ, ꯆꯠꯂꯣ꯫ ꯄꯄꯥꯏ ꯃꯇꯨꯡꯗ ꯆꯠꯂꯣ꯫ ꯑꯩꯈꯣꯏ ꯁꯤꯠꯁꯦ ꯀꯔꯝꯕ ꯑꯣꯏꯔꯖꯥꯠꯅꯣ? ꯁꯤ ꯃꯥꯜꯂꯦ꯫ हाँ, चलाएंगे अभी थोड़ी देर बाद। ꯀꯥꯏ ꯆꯠꯂꯤꯅꯣ? ꯀꯥꯏ ꯆꯠꯂꯤ? ꯉꯁꯤꯅ ꯁꯦꯀꯦꯟ ꯗꯦꯅꯦ꯫ ꯑꯗꯣ ꯅꯨꯃꯤꯠ ꯍꯨꯝꯅꯤꯅꯦ ꯇ꯭ꯔꯦꯟ ꯇꯣꯡꯗꯣꯏꯁꯦ ꯀꯣ꯫ ꯑꯗꯨꯒ ꯃꯔꯤꯅꯤ ꯁꯨꯕ ꯅꯨꯃꯤꯠꯀꯤ ꯐ꯭ꯂꯥꯏꯠꯅ꯫ ꯎꯆꯤꯟ ꯅꯥꯆꯤꯟ ꯑꯍꯤꯡ ꯑꯃ ꯍꯧꯈ꯭ꯔꯦ꯫ ꯍꯧꯖꯤꯛ ꯄꯨꯡ 12ꯃꯨꯛ ꯇꯥꯔꯦ꯫ ꯉꯁꯤꯒꯤ ꯅꯨꯃꯤꯠꯁꯤꯃꯒ ꯇ꯭ꯔꯦꯟꯗ ꯑꯗꯨꯝ ꯂꯩꯔꯅꯤ꯫ ꯍꯌꯦꯡ ꯅꯨꯡꯗꯥꯡꯋꯥꯏꯔꯝ ꯌꯧꯗꯣꯏꯅꯤꯀꯣ꯫ ꯑꯉꯥꯡ ꯑꯅꯤꯁꯤꯒ ꯋꯥꯗꯤ ꯌꯥꯝ ꯋꯥꯔꯦ ꯍꯟꯗꯛꯀꯤ ꯖꯔꯅꯤꯁꯦ꯫ ꯑꯍꯥꯟꯕ ꯑꯦꯛꯁꯄꯤꯔꯤꯌꯦꯟꯁꯅꯤ꯫ ꯅꯍꯥꯟꯈꯩꯗꯤ ꯁꯨꯃꯥꯏꯅ ꯁꯥꯡꯅ ꯆꯠꯇꯕꯅꯤ꯫ ꯏꯆꯥꯒꯤ ꯑꯍꯥꯟꯕ ꯇ꯭ꯔꯦꯟ, ꯏꯆꯥꯒꯤ ꯑꯍꯥꯟꯕ ꯐ꯭ꯂꯥꯏꯠ ꯀꯣ꯫ ꯐ꯭ꯂꯥꯏꯠꯅ ꯒꯨꯋꯥꯍꯥꯇꯤ ꯇꯨ ꯏꯝꯐꯥꯜ ꯀꯣ꯫ ꯃꯔꯝ ꯑꯣꯏ, ꯌꯥꯝ ꯃꯔꯝ ꯑꯣꯏ꯫ ꯇꯨꯝꯃꯝꯗꯥꯏꯒꯤ ꯈꯔ ꯉꯔꯪ ꯉꯔꯪ ꯇꯧꯋꯦ, ꯑꯇꯩꯗꯤ ꯅꯤꯡꯉꯥꯏ ꯇꯧꯕꯤꯗꯦ ꯀꯣ꯫ ꯃꯔꯝ ꯃꯣꯛꯄꯅꯦ ꯏꯆꯥ ꯑꯇꯣꯝꯕꯁꯦ꯫ ꯏꯆꯥ ꯑꯇꯣꯝꯕꯁꯦ꯫ ꯗꯗꯥꯅ ꯃꯊꯛꯇ ꯀꯣ꯫ ꯅꯪꯒꯤ ꯁꯤꯠꯂꯣ ꯑꯗꯣ? ꯑꯌꯥꯕ꯫ ꯗꯗꯥꯅ ꯃꯊꯛꯇ, ꯃꯤ ꯑꯃ ꯁꯤꯠ ꯂꯥꯛꯇꯦ, ꯑꯗꯨꯗꯨꯒꯤ ꯗꯗꯥꯒꯤ ꯑꯣꯏꯈ꯭ꯔꯦ꯫ ꯍꯌꯦꯡ ꯅꯨꯡꯗꯥꯡ ꯌꯧꯗꯣꯏꯅꯦ꯫ ꯑꯗꯨꯅ ꯍꯌꯦꯡ ꯅꯨꯡꯗꯥꯡꯁꯦ ꯅꯥꯏꯠ ꯍꯣꯜ ꯇꯧꯔꯅꯤ꯫ ꯑꯗꯣ ꯑꯩ ꯚꯤꯗꯤꯑꯣꯁꯦ ꯑꯩꯅ ꯑꯥꯗꯒꯤ ꯊꯣꯛꯂꯛꯄꯗꯒꯤꯅ ꯇ꯭ꯔꯦꯟꯒꯤ ꯖꯔꯅꯤ ꯐꯥꯎꯒꯤ ꯚꯤꯗꯤꯑꯣ ꯑꯃ ꯊꯥꯒꯠꯆꯔꯛꯑꯒꯦ꯫ ꯚꯤꯗꯤꯑꯣ ꯁꯥꯡꯉꯅꯤ꯫ ꯑꯗꯨ ꯐ꯭ꯂꯥꯏꯠꯇꯒꯤꯅ ꯑꯃꯨꯛ ꯌꯨꯝ ꯐꯥꯎꯒꯤꯀꯣ, ꯄꯨꯄꯨꯈꯣꯏ ꯕꯣꯕꯣꯛꯈꯣꯏꯒꯤ ꯑꯦꯛꯁꯥꯏꯇꯦꯠ ꯀꯔꯤ ꯀꯔꯤ ꯀꯌꯥꯝ ꯀꯌꯥꯝ ꯂꯩ ꯌꯦꯡ ꯇꯥꯔꯦ, ꯅꯠꯇ꯭ꯔꯥ? ꯃꯁꯨ ꯅꯨꯄꯥꯁꯦ ꯎꯖꯗ꯭ꯔꯤꯕꯅꯦ, ꯃꯣꯕꯥꯏꯜꯗꯕꯨꯗꯤ, ꯚꯤꯗꯤꯑꯣ ꯀꯣꯂꯤꯡꯗꯕꯨꯗꯤ ꯎꯕ, ꯑꯁꯦꯡꯕꯗ ꯑꯩꯅꯗꯤ ꯈꯔ ꯆꯥꯎꯍꯜꯂꯒ ꯊꯣꯛꯂꯛꯀꯦ ꯈꯜꯂꯝꯕꯅꯦ ꯀꯣ꯫ ꯄꯨꯄꯨꯗꯣ ꯃꯁꯥ ꯁꯣꯟꯖꯤꯜꯂꯛꯑꯦ, ꯑꯗꯨꯗꯨꯒꯤ ꯁꯠ ꯁꯠ ꯊꯣꯛꯂꯛꯄꯅꯦ꯫ ꯌꯥꯎꯁꯪ ꯂꯣꯏꯅꯃꯛ ꯌꯥꯎꯕꯗꯤ ꯐꯪꯉꯔꯣꯏꯀꯣ꯫ ꯑꯩꯈꯣꯏꯅ ꯊꯨꯡꯗꯣꯏꯁꯦ ꯌꯥꯎꯁꯪ ꯏꯁꯄꯣꯔꯠ ꯂꯩꯀꯥꯏꯒꯤꯕꯨꯗꯤ ꯅꯨꯃꯤꯠ ꯅꯤꯅꯤ ꯌꯦꯡꯕ ꯐꯪꯗꯧ ꯃꯥꯜꯂꯦ ꯀꯣ꯫ ꯑꯗꯒꯤ ꯑꯩꯈꯣꯏ ꯂꯩꯀꯥꯏꯒꯤ ꯊꯥꯕꯜꯁꯨ ꯅꯪꯉꯔꯣꯏ꯫ ꯍꯌꯦꯡꯅꯦ ꯑꯩꯈꯣꯏ ꯂꯩꯀꯥꯏꯒꯤ ꯊꯥꯕꯜꯅ ꯊꯧꯕꯥꯜ ꯋꯥꯡꯃ ꯇꯥꯕ ꯁꯣꯔꯣꯛ ꯃꯊꯛ, ꯅꯠꯇꯦ, ꯁꯣꯔꯣꯛ ꯃꯈꯥ꯫ ꯑꯩꯁꯦ ꯂꯨꯍꯣꯡꯉꯁꯨ ꯑꯩꯈꯣꯏ ꯂꯩꯀꯥꯏꯁꯦ ꯃꯃꯤꯡ ꯀꯥꯎꯔꯦꯅꯦꯍꯦ꯫ ꯀꯣ, ꯊꯧꯕꯥꯜ ꯋꯥꯡꯃ ꯇꯥꯕ ꯁꯣꯔꯣꯛ ꯃꯈꯥꯒꯤ ꯊꯥꯕꯜ ꯄꯥꯔꯀꯤꯡꯗ ꯗꯦꯠ 9ꯅꯦ ꯍꯥꯏꯔꯦ ꯀꯀꯥꯅ꯫ ꯑꯩꯈꯣꯏꯗꯤ ꯅꯪꯗ꯭ꯔꯦ, ꯑꯩꯈꯣꯏꯗꯤ ꯇ꯭ꯔꯦꯟꯗ ꯑꯣꯏꯅ ꯌꯦꯡ ꯇꯥꯕꯅꯦ ꯅꯠꯇ꯭ꯔꯥ? ꯀꯣ, ꯅꯪ ꯌꯥꯝ ꯃꯨꯟꯅ ꯌꯦꯡꯗꯦ ꯀꯩꯒꯤꯅꯣ? ꯑꯩ ꯏꯆꯥꯒꯤ ꯃꯔꯥꯏꯕꯛꯇꯒꯤꯁꯦ ꯇꯤꯀꯥ ꯅꯝꯕꯤꯕꯒ ꯃꯥꯜꯂꯝꯅꯤ꯫ ꯑꯗꯣ ꯃꯥꯒꯤ ꯄꯨꯛꯅꯨꯡꯗꯒꯤ ꯌꯥꯎꯔꯛꯄ ꯁꯝꯕ꯭ꯔꯨꯅꯤꯀꯣ꯫ ꯃꯌꯦꯛ ꯆꯞ ꯆꯥꯅ꯫ ꯀꯣ, ꯅꯪꯒꯤ ꯃꯦꯃꯣꯔꯤ ꯑꯣꯏꯅꯕꯅꯤ ꯃꯃꯥ ꯅꯝꯕꯤꯔꯤꯕ꯫ ꯍꯌꯦꯡ ꯅꯪꯅ ꯄꯥꯈꯪ ꯐꯥꯔꯀꯥꯟꯗ ꯈꯪꯕ꯭ꯔꯥ ꯌꯦꯡꯅꯕ ꯃꯃꯥꯒꯤ ꯆꯦꯅꯦꯜꯗ꯫ ꯈꯪꯉꯕ꯭ꯔꯥ? ꯈꯪꯉꯕ꯭ꯔꯣ? ꯌꯦꯡꯉꯣ, ꯀꯟꯅ ꯌꯦꯡꯉꯣ꯫ ꯌꯥ, ꯌꯥ꯫ ꯀꯤꯔꯤ, ꯀꯤꯔꯤ, ꯀꯤꯔꯤ꯫ ꯀꯤꯔꯤ, ꯀꯤꯔꯤ, ꯀꯤꯔꯤ꯫ ꯑꯗꯣ ꯃꯌꯥꯝ, ꯑꯩ ꯆꯦꯅꯦꯜꯁꯦ ꯑꯩꯅꯒ ꯚꯤꯗꯤꯑꯣ ꯆꯥꯡ ꯅꯥꯏꯅ ꯑꯞꯂꯣꯗ ꯇꯧꯕ ꯉꯝꯖꯗꯕꯒ, ꯌꯦꯡꯕꯤꯔꯤꯕ ꯈꯨꯗꯤꯡꯃꯛꯅꯁꯨ ꯂꯥꯏꯛ ꯃꯆꯥ ꯑꯃꯃꯝ ꯅꯝꯕꯤꯌꯣ, ꯂꯥꯏꯛ ꯁꯕꯁꯀ꯭ꯔꯥꯏꯕ ꯇꯧꯕꯤꯌꯣ ꯑꯅꯧꯕꯁꯤꯡꯅ꯫ ꯀꯣ, ꯃꯃꯥꯒꯤ ꯆꯦꯅꯦꯜꯁꯦ ꯂꯥꯏꯛ ꯁꯕꯁꯀ꯭ꯔꯥꯏꯕ ꯇꯧꯕꯤꯌꯣ꯫ ꯍꯦꯜꯂꯣ ꯐ꯭ꯔꯦꯟꯁ ꯍꯥꯏꯌꯣ꯫ ꯍꯌꯦꯡ ꯑꯩꯅ ꯆꯥꯎꯔꯒꯗꯤ ꯑꯩꯒꯤ ꯃꯦꯃꯣꯔꯤ ꯃꯌꯥꯝꯁꯤ ꯌꯦꯡꯕ ꯅꯨꯡꯉꯥꯏꯗꯣꯏꯅꯤ ꯍꯥꯏꯌꯣ꯫ ꯄꯤꯁꯨꯝ! ꯄꯤꯁꯨꯝ! ꯕꯥꯏ ꯕꯥꯏ꯫